ꯍꯦꯜꯂꯣ ꯃꯌꯥꯝ, ꯑꯩ ꯉꯁꯤ ꯑꯩꯈꯣꯏ ꯕꯣꯕꯣꯛ ꯍꯣꯏꯗ ꯂꯥꯛꯏ꯫ ꯑꯗꯣ ꯌꯨꯝꯗꯒꯤꯗꯤ ꯅꯝꯃꯛꯇ꯭ꯔꯦ, ꯀꯥꯎꯊꯣꯛꯇꯅ ꯅꯝꯃꯛꯇ꯭ꯔꯦ꯫ ꯕꯣꯕꯣꯛ ꯍꯣꯏꯗ ꯆꯥꯛ ꯀꯧꯔꯤꯕꯀꯣ, ꯑꯗꯨꯗꯨꯒꯤ ꯕꯣꯕꯣꯛ ꯍꯣꯏꯗ ꯌꯧꯔꯛꯑꯦ ꯍꯧꯖꯤꯛ꯫ ꯃꯣꯏ ꯆꯥꯛ ꯌꯦꯟꯁꯥꯡꯒ ꯂꯣꯏꯈ꯭ꯔꯦ꯫ ꯉꯥꯕꯨꯗꯤ ꯆꯥꯗꯦ ꯑꯩ, ꯑꯗꯣ ꯉꯥ ꯆꯥꯗ꯭ꯔꯁꯨ ꯀꯩꯅꯣꯅꯦ, ꯉꯥꯕꯨꯗꯤ ꯆꯥꯗꯦꯕꯀꯣ ꯑꯩ, ꯉꯥ ꯆꯥꯗ꯭ꯔꯁꯨ ꯍꯋꯥꯏ꯫ ꯑꯩ ꯑꯥꯗꯩ ꯅꯝꯃꯛꯇ꯭ꯔꯦ, ꯑꯗꯨꯅꯅꯦ ꯅꯝꯃꯤꯁꯦ꯫ ꯀꯅꯥꯅꯣ ꯂꯥꯛꯑꯦꯗꯣ? ꯃꯥꯡꯗ ꯂꯣꯏꯔꯦꯅꯦ, ꯅꯪ ꯂꯥꯛꯏꯗꯣ ꯃꯥ꯫ ꯃꯈꯣꯡꯅ ꯂꯥꯛꯑꯦ꯫ ꯃꯈꯣꯡꯅ ꯂꯥꯛꯏ ꯃꯥꯅꯦ꯫ ꯈꯣꯡꯅ ꯂꯥꯛꯏꯅꯦ, ꯒꯥꯔꯤ ꯐꯪꯗꯅ꯫ ꯁꯦꯝꯃꯤꯁꯦ ꯎꯗ꯭ꯔꯣ? ꯅꯪꯒꯤ ꯆꯥꯛ ꯍꯤꯟꯖꯥꯡꯗꯨꯁꯨ ꯅꯝꯃꯛꯇꯣꯏꯅꯤ꯫ ꯏꯅꯝꯃ ꯁꯤꯗ ꯂꯩꯔꯦ꯫ ꯀꯩꯅꯣ ꯃꯥꯁꯤ? ꯃꯥ ꯑꯩ ꯌꯥꯎꯔꯤꯔꯣ? ꯆꯥꯛ ꯍꯤꯟꯖꯥꯡ ꯑꯃꯨꯛ ꯎꯠꯂꯛꯑꯒꯦꯀꯣ ꯑꯗꯨꯗꯤ꯫ ꯆꯥꯛ ꯍꯤꯟꯖꯥꯡ ꯁꯤꯗ ꯂꯩꯔꯦ꯫ ꯁꯤꯗ ꯑꯃ ꯁꯂꯥꯠ, ꯏꯂꯤꯁꯥ ꯑꯃ ꯊꯣꯡꯉꯦ, ꯑꯃ ꯔꯧ ꯑꯃꯅꯦ꯫ ꯑꯗꯒꯤ ꯁꯤꯅ ꯎꯁꯣꯏ ꯏꯔꯣꯟꯕ꯫ ꯑꯗꯒꯤ ꯁꯦ ꯑꯝꯇ, ꯁꯤ ꯀꯩꯅꯣ ꯁꯦ? ꯌꯥꯎꯕꯁꯨ ꯆꯥꯗꯣꯏꯅꯦ꯫ ꯁꯤ ꯀꯩꯅꯣ ꯁꯦ? ꯑꯩꯒꯤ ꯁꯔꯨꯛ ꯀꯩꯅꯣ, ꯄꯅꯤꯔ ꯑꯣꯏ ꯃꯥꯜꯂꯦ꯫ ꯁꯦ ꯂꯥꯎꯅꯦ, ꯑꯝꯇ ꯍꯥꯡꯗꯣꯛ ꯂꯥꯎꯅꯦ ꯆꯦꯇꯣꯟ꯫ ꯅꯪꯒꯤ ꯁꯔꯨꯛꯇꯔꯣ? ꯑꯝꯇ ꯍꯥꯡꯗꯣꯛ ꯂꯥꯎ꯫ ꯑꯩꯁꯨ ꯃꯌꯥꯝ ꯂꯩꯁꯤꯅꯦ꯫ ꯄꯅꯤꯔ ꯊꯣꯡꯕ꯫ ꯄꯅꯤꯔ, ꯉꯥ ꯆꯥꯗꯕꯒꯤ ꯄꯅꯤꯔ꯫ ꯁꯤꯅ ꯀꯔꯤ? ꯁꯤꯅ ꯏꯂꯤꯁꯥ ꯊꯣꯡꯕ꯫ ꯏꯂꯤꯁꯥꯒꯤ ꯖꯨꯜ ꯍꯥꯏꯇꯥꯔꯦꯀꯣ, ꯃꯍꯤ꯫ ꯉꯥ ꯃꯇꯨꯝ ꯈꯣꯊꯣꯡ ꯊꯝꯕ ꯅꯠꯇ꯭ꯔꯣ? ꯁꯤꯁꯦ ꯅꯠꯇ꯭ꯔꯣ? ꯁꯤꯅꯤ ꯃꯌꯥꯝ, ꯍꯣꯔꯦꯟ ꯆꯥꯔꯝꯗꯥꯏꯗ ꯑꯃꯨꯛ ꯎꯠꯂꯛꯑꯒꯦ꯫ ꯒꯥꯔꯤꯗꯣ ꯄꯥꯄꯟꯗ ꯂꯩꯔꯛꯏꯅꯤꯅꯦ, ꯒꯥꯔꯤꯗꯣ ꯄꯥꯄꯟꯗ꯫ ꯐꯣꯇꯣ ꯅꯝꯕ ꯌꯥꯝ ꯄꯥꯝꯕ꯭ꯔꯥ ꯑꯩꯕꯨ? ꯄꯥꯈꯠꯇꯣꯔꯤ꯫ ꯑꯉꯥꯡ ꯌꯥꯝꯃꯦ꯫ ꯅꯪꯒꯤ ꯍꯥꯏꯔꯣ? ꯍꯥꯏꯐꯦꯠ ꯅꯝꯈꯤꯗꯣꯔꯦ꯫ ꯏꯃꯥ, ꯏꯃꯥ, ꯁꯤꯔꯦ ꯉꯁꯤ꯫ ꯆꯦ ꯁꯥꯅꯨꯗꯤ? ꯑꯉꯥꯡ ꯍꯧꯒꯠꯂꯒ ꯂꯥꯛꯇꯣꯏꯔꯣ? ꯑꯗꯨꯅꯦ ꯑꯩꯅ ꯍꯥꯏꯕ, ꯆꯪꯉꯛꯄꯗ ꯁꯤꯅꯔꯤꯗꯨ ꯃꯁꯣꯏ ꯖꯥꯠꯅ ꯄꯔꯦꯡ ꯁꯥ ꯂꯩꯔꯝꯃꯦ꯫ ꯏꯃꯥ ꯏꯕꯦꯝꯃ, ꯉꯥꯏꯈꯣ꯫ ꯈꯣꯡꯉꯛꯀꯅꯨ꯫ ꯈꯣꯡꯉꯛꯀꯅꯨ꯫ ꯀꯥꯔꯣꯟ ꯄꯥꯝꯕꯤ꯫ ꯀꯥꯔꯣꯟ ꯄꯥꯝꯕꯤꯒꯤ ꯁ꯭ꯇꯥꯏꯜ ꯌꯥꯝ ꯐꯖꯩ꯫ ꯑꯣ, ꯒꯗꯪ, ꯒꯗꯪ, ꯀꯩ ꯁꯥꯟꯅꯩꯅꯣ ꯅꯪ? ꯑꯩꯅ ꯅꯉꯣꯟ ꯀꯥꯞꯄꯤ꯫ ꯀꯔꯤꯅꯣ ꯇꯧꯔꯤꯁꯤꯅ, ꯑꯉꯥꯡ ꯃꯆꯥ ꯁꯥꯔꯤꯁꯤꯅ? ꯑꯉꯥꯡ ꯃꯆꯥ ꯁꯥꯔꯦ ꯃꯥꯁꯦ꯫ ꯑꯣ, ꯉꯥꯟꯕ, ꯀꯩꯗꯧꯔꯒꯦꯅꯦ? ꯉꯥꯟꯕ ꯁꯅꯥ, ꯉꯥꯟꯕ, ꯁꯦ ꯂꯥꯎ, ꯁꯦ ꯂꯥꯎ, ꯁꯦ꯫ ꯁꯤꯒ ꯂꯥꯛꯑꯣ꯫ ꯂꯥꯎ, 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 ꯁꯦ ꯂꯥꯎ, ꯁꯦ ꯂꯥꯎ, ꯁꯦ ꯂꯥꯎ꯫ ꯂꯥꯎ, ꯂꯥꯎ꯫ ꯅꯠꯇꯦ꯫ ꯅꯠꯇꯦ, ꯁꯦ, ꯁꯦ, ꯃꯣꯏ ꯃꯤ꯫ ꯀꯥꯏꯗ ꯁꯦ? ꯄꯀꯣꯔꯥ, ꯁꯤꯝꯂꯥ ꯃꯤꯔꯆ ꯄꯀꯣꯔꯥ꯫ ꯀꯥꯏꯗ ꯀꯥꯞꯄꯅꯣ? ꯃꯥ ꯁꯣꯝꯗ ꯍꯤꯟꯖꯥꯡ ꯀꯩ ꯄꯤꯊꯣꯛ ꯄꯤꯁꯤꯟ ꯇꯧꯔꯤ꯫ ꯍꯤꯟꯖꯥꯡ ꯄꯤꯊꯣꯛ ꯄꯤꯁꯤꯟ ꯇꯧꯔꯤ꯫ ꯀꯥꯗꯤꯌꯦ, ꯀꯥꯗꯤꯌꯦ꯫ ꯀꯩꯁꯨꯝ ꯀꯥꯗꯦꯗ꯫ ꯕꯣꯔꯥ ꯍꯥꯏꯗꯣ ꯃꯨꯟꯗꯅ ꯆꯥ ꯍꯥꯎꯕ꯭ꯔꯅꯦ? ꯃꯩ ꯈꯤꯇꯪ ꯇꯞꯍꯜꯂꯨꯗꯅ꯫ ꯑꯩ ꯚꯤꯗꯤꯑꯣ ꯅꯝꯃꯛꯀꯦ꯫ ꯍꯩ, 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 ꯃꯆꯥ, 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 ꯃꯆꯥ꯫ ꯃꯆꯥꯅꯣ, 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 ꯍꯤꯟꯖꯥꯡ ꯃꯣꯔꯣꯛ ꯁꯥꯕꯗ ꯂꯨꯞꯄꯨꯔꯗꯤ ꯅꯥꯅꯤꯌꯦ, ꯁꯥꯅꯤꯌꯦ꯫ ꯃꯆꯥ, ꯃꯆꯥ꯫ ꯉꯥꯟꯕ, ꯉꯥꯟꯕ꯫ ꯂꯥꯎ, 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 ꯂꯥꯎ꯫ ꯄꯪꯒꯤ ꯂꯥꯎꯁꯤ, ꯄꯪꯒꯤ ꯂꯥꯎꯁꯤ꯫ ꯆꯥꯈꯠꯂꯣ, ꯍꯤꯟꯖꯥꯡ ꯀꯃꯥꯏ ꯀꯃꯥꯏ ꯇꯧꯒꯦ ꯍꯥꯏꯔꯛꯑꯣ꯫ ꯁꯤꯅ ꯃꯦꯔꯥꯃꯦꯁꯀꯤ ꯃꯦꯔꯥꯃꯦꯁ꯫ ꯍꯥꯞꯄꯤꯔꯝꯃꯔꯣꯏ꯫ ꯆꯥꯔꯁꯤꯔ, ꯏꯜꯂꯣꯔꯥ? ꯏꯜꯂꯒꯦ꯫ ꯅꯪ ꯆꯥꯛ ꯂꯥꯝꯃꯕꯣ? ꯌꯥꯝ ꯆꯥꯔꯤꯒꯦ, ꯍꯧꯒꯠꯂꯣ꯫ ꯃꯤꯔꯥꯃꯦꯁꯇꯒ ꯎꯠꯂꯛꯏ ꯌꯦꯡꯉꯨ, ꯀꯌꯥ ꯎꯁꯤꯠꯇ꯭ꯔꯤꯃꯣ ꯌꯦꯡꯉꯨ꯫ ꯃꯤꯔꯥꯃꯦꯁ ꯀꯥꯏ ꯀꯧꯔ ꯎꯠꯂꯛꯏꯁꯦ ꯌꯦꯡꯉꯨ꯫ ꯄꯨꯖꯥꯔꯤ ꯑꯅꯤ ꯆꯥꯈ꯭ꯔꯦ ꯍꯧꯖꯤꯛꯇ꯫ ꯉꯁꯤꯒꯤ ꯆꯥꯛ ꯏꯟꯖꯥꯡ ꯀꯃꯥꯏꯅ ꯇꯧꯒꯦ? ꯑꯩꯁ꯫ ꯑꯗꯨꯅꯦ ꯑꯩꯅ ꯍꯪꯉꯤꯁꯦ, ꯃꯣꯏꯗ ꯍꯪꯉꯤꯃꯤꯅꯦ꯫ ꯆꯥꯕ ꯌꯥꯗꯦ ꯍꯥꯏꯔꯝꯃꯤꯀꯣ꯫ ꯄꯨꯖꯥꯔꯤ ꯃꯁꯥ ꯃꯇꯣꯝꯇ ꯍꯥꯎꯔꯦ ꯍꯥꯎꯔꯦ ꯆꯥꯖꯈꯔꯦ꯫ ꯍꯧꯒꯠꯂꯣ, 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 ꯍꯧꯒꯠꯂꯣ꯫ ꯂꯣꯏꯔꯦ, ꯂꯣꯏꯔꯦ꯫ ꯂꯣꯏꯔꯦ, ꯂꯣꯏꯔꯦ꯫ ꯆꯥꯛ ꯌꯦꯟꯖꯥꯡꯁꯤꯡꯁꯦ ꯂꯣꯏ ꯂꯦꯝꯍꯜꯂꯦ ꯃꯆꯤ ꯃꯆꯤꯗ꯫ ꯃꯥꯏ ꯈꯣꯡꯒ꯭ꯔꯥꯎꯁꯦ ꯑꯩ ꯁꯦꯠ ꯌꯥꯔꯅꯤ꯫ ꯐꯨꯔꯤꯠꯁꯤꯕꯨꯗꯤ ꯈꯔ ꯐꯔꯦꯅꯦ꯫ ꯍꯣꯏ, ꯅꯕꯥꯅꯤ ꯑꯝꯇ ꯂꯦꯞꯄꯨ ꯌꯦꯡꯉꯦ꯫ ꯑꯣꯏ ꯃꯥ, ꯑꯩ ꯁꯤꯔꯦ꯫ ꯑꯩ ꯁꯤꯔꯦ꯫ ꯀꯩꯅꯣ ꯇꯧꯔꯤꯁꯤꯕꯨ? ꯂꯧꯊꯣꯡ ꯃꯆꯥ ꯆꯠꯈꯤꯗꯣꯔꯦ, ꯀꯥꯡꯕꯨ ꯑꯃ ꯆꯠꯈꯤꯗꯣꯔꯦꯁꯦ꯫ ꯅꯪꯗꯕꯅꯤ, ꯅꯪꯗꯕꯅꯤ, ꯆꯠꯈꯤꯗꯣꯔꯦ꯫ ꯌꯥꯗꯣꯏꯕꯣ ꯑꯉꯥꯡꯁꯤꯕꯣ? ꯅꯣꯏꯅ ꯀꯩꯅꯣ, ꯑꯉꯥꯡ ꯑꯃ ꯆꯦꯟꯗꯕ, ꯅꯣꯏꯅ ꯀꯩꯅꯣ, ꯀꯔꯣꯝ ꯆꯦꯟꯗꯣꯏꯗꯣ? ꯒꯤꯂꯤ! ꯅꯪ ꯀꯔꯤ, ꯀꯥꯏꯅꯣ? ꯒꯥꯔꯤ ꯍꯥꯟꯅ ꯊꯤꯜꯂꯨꯒꯦ ꯍꯥꯏꯔꯣ? ꯍꯥ? ꯀꯅꯥ ꯀꯅꯥ ꯆꯠꯇꯣꯏꯕ ꯊꯤꯟꯕꯤꯅꯤ? ꯀꯅꯥꯅꯣ ꯁꯦ? ꯁꯣꯝꯗ ꯌꯦꯡꯉꯣ, ꯌꯦꯡꯉꯣ, ꯁꯣꯝꯗ ꯌꯦꯡꯉꯣ, ꯁꯦ ꯀꯅꯥꯅꯣ ꯁꯦ? ꯀꯅꯥꯅꯣ ꯁꯦ? ꯀꯅꯥꯅꯣ ꯁꯦ? ꯁꯤ ꯀꯅꯥꯅꯣ? ꯀꯩꯗꯧꯔꯦ? ꯀꯅꯥꯅꯣ ꯁꯦ? ꯑꯩꯈꯣꯏꯒꯤ ꯉꯥꯟꯕꯔꯣ? ꯑꯗꯨ ꯁꯤꯒ ꯌꯦꯡꯉꯣ, ꯑꯗꯨ꯫ ꯁꯣꯝꯗ, ꯁꯣꯝꯗ, ꯁꯣꯝꯗ ꯁꯦ꯫ ꯀꯅꯥꯅꯣ ꯁꯦ? ꯁꯦ ꯀꯅꯥꯅꯣ ꯁꯦ? ꯀꯅꯥꯅꯣ ꯁꯦ? ꯑꯩꯕꯨ ꯍꯥꯏꯖꯤꯜꯂꯛꯀꯅꯨ꯫ ꯅꯉꯣꯟꯗ ꯆꯞꯄꯨ ꯆꯥꯟꯅꯔꯦ꯫ ꯅꯉꯣꯟꯗ ꯆꯞꯄꯨ ꯆꯥꯟꯅꯔꯦ꯫ ꯆꯠꯈꯤꯗꯣꯔꯦ, ꯀꯥꯇꯣꯟ ꯍꯣꯏ ꯆꯠꯈꯤꯗꯣꯔꯦ꯫ ꯄꯥꯏꯅꯨ, ꯄꯥꯏꯅꯨ꯫ ꯇꯧꯅꯨ꯫ ꯍꯩꯅꯧ ꯄꯥꯝꯕꯤꯁꯦ ꯆꯥꯎꯗ꯭ꯔꯥ? ꯌꯨꯝꯒ ꯄꯨꯔꯥ ꯁꯝꯅꯔꯦ꯫ ꯕꯥꯏ, ꯕꯥꯏ ꯕꯥꯏ꯫ ꯅꯠꯇ꯭ꯔꯥ? ꯑꯃꯨꯛꯀ ꯍꯥꯏꯔꯛꯎꯅꯦ꯫ ꯑꯃꯨꯛꯀ ꯍꯥꯏꯔꯛꯑꯣꯕ꯫ ꯅꯤꯉꯣꯜ ꯑꯗꯣ ꯑꯗꯨꯅꯤ ꯅꯠꯇ꯭ꯔꯥ? ꯑꯩꯈꯣꯏ ꯅꯪ ꯅꯇꯨ ꯅꯇꯨ ꯇꯧꯔ ꯄꯤꯗꯣꯏꯅꯤꯀꯣ? ꯄꯤꯗꯣꯏꯅꯤ꯫ ꯀꯔꯤ ꯄꯤꯔꯣꯏꯗꯣꯏꯅꯣꯅꯦ? ꯀꯔꯤꯅꯣꯅꯦ? ꯅꯨꯡꯁꯤꯔꯣꯅꯦ ꯅꯠꯇ꯭ꯔꯥ? ꯕꯣꯛꯆꯥ ꯑꯣꯏꯅ ꯄꯤꯗꯣꯏꯅꯤꯀꯣ? ꯁꯦ, ꯃꯣꯏ ꯍꯅꯨꯕꯤ ꯐꯥꯔꯅꯤꯅꯦ꯫ ꯁꯣꯝꯗ, ꯁꯣꯝꯗ ꯌꯦꯡꯉꯧꯁꯦ꯫ ꯁꯣꯝꯗ ꯌꯦꯡꯉꯧꯁꯦ ꯑꯝꯇ꯫ ꯑꯩꯄꯥ, ꯁꯣꯝꯗ ꯌꯦꯡꯉꯧꯅꯦ꯫ ꯉꯥꯟꯊꯣꯏꯕ ꯒꯥꯔꯤꯗ ꯀꯟꯅꯤ꯫ ꯉꯥꯟꯊꯣꯏꯕ, ꯕꯥꯏ ꯕꯥꯏ꯫ ꯔꯣꯁꯃꯥ ꯈꯔ ꯀꯣꯏꯔꯦꯅ ꯃꯨꯔꯦ, ꯄꯨꯡꯊꯦꯛ ꯊꯤꯗꯦꯛ ꯊꯝꯃꯝꯃꯦ ꯑꯩ ꯇꯥꯗ꯭ꯔꯣ ꯉꯁꯤ? ꯌꯦꯡꯉꯨ ꯇꯤꯡꯉꯛ ꯇꯤꯡꯉꯛ꯫ ꯕꯥꯏ ꯕꯥꯏ꯫ ꯇꯥꯆꯧꯅꯦꯅ ꯅꯣꯛꯅꯤꯡꯈꯔꯦ꯫ ꯕꯥꯏ ꯕꯥꯏ꯫ ꯇꯤꯡꯉꯛ ꯇꯤꯡꯉꯛ ꯌꯦꯡꯍꯧꯔꯤꯁꯦ ꯌꯦꯡꯉꯨꯅꯦ꯫ ꯇꯥꯏꯍꯧꯅꯦ, ꯅꯨꯡꯉꯥꯏꯇꯦꯅꯦ, ꯅꯨꯄꯥꯁꯦ ꯌꯦꯡ ꯂꯩꯍꯧꯔꯦꯅꯦ꯫ ꯚꯤꯗꯤꯑꯣꯁꯤꯁꯨ ꯁ꯭ꯋꯥꯏꯁꯤꯗ ꯂꯣꯏꯁꯤꯟꯖꯔꯒꯦ꯫ ꯂꯥꯏꯛ, ꯀꯃꯦꯟ ꯑꯃꯗꯤ ꯁꯕꯁꯀ꯭ꯔꯥꯏꯕ ꯇꯧꯕꯤꯔꯝꯃꯣ꯫ Thank you.